ꯂꯈꯤꯄꯨꯔ ꯑꯣꯟꯂꯥꯏꯟꯅ ꯄꯨꯊꯣꯛꯆꯕ ꯑꯥꯒꯁꯀꯤ ꯇꯥꯡ 23, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯕꯔꯥꯛ ꯇꯝꯄꯥꯛꯀꯤ ꯅꯨꯃꯤꯠ ꯍꯨꯝꯅꯤꯒꯤ ꯈꯣꯡꯆꯠꯇ ꯂꯥꯛꯇꯨꯅ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯅ ꯁꯤꯜꯘꯥꯠ ꯊꯣꯡ ꯖꯇ꯭ꯔꯥ ꯍꯨꯟꯈ꯭ꯔꯦ꯫ ꯒꯚꯔꯟꯃꯦꯟꯠ ꯃꯣꯗꯦꯜ ꯗꯤꯒ꯭ꯔꯤ ꯀꯣꯂꯦꯖ ꯑꯃꯒꯤꯁꯨ ꯚꯨꯃꯤ ꯄꯨꯖꯥ ꯇꯧꯈ꯭ꯔꯦ꯫ ꯇ꯭ꯔꯤꯄꯨꯔꯥꯗ ꯏꯆꯥꯎꯅ ꯃꯔꯝ ꯑꯣꯏꯔꯒ ꯁꯤꯕ ꯃꯤꯒꯤ ꯃꯁꯤꯡ 12 ꯁꯨꯔꯦ꯫ ꯂꯩꯕꯥꯛ ꯁꯤꯟꯕ ꯊꯨꯡꯅ ꯉꯁꯤ ꯅꯦꯁꯅꯦꯜ ꯁ꯭ꯄꯦꯁ ꯗꯦꯒꯤ ꯊꯧꯔꯝ ꯄꯥꯡꯊꯣꯛꯅꯔꯤ ꯑꯃꯁꯨꯡ ꯀꯣꯀꯣꯃꯤ ꯖꯤꯔꯤꯕꯥꯝ ꯗꯤꯁꯇ꯭ꯔꯤꯛ ꯋꯤꯃꯦꯟ ꯋꯤꯡꯅ ꯗꯣꯛꯇꯔ ꯇ꯭ꯔꯥꯟꯁꯐꯔ ꯇꯧꯈꯤꯕꯕꯨ ꯌꯥꯅꯤꯡꯗꯕ ꯐꯣꯡꯗꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯂꯈꯤꯄꯨꯔ ꯕꯤꯙꯥꯟ ꯁꯚꯥ ꯀꯦꯟꯗ꯭ꯔꯒꯤ ꯃꯅꯨꯡ ꯆꯟꯕꯗ ꯁꯤꯜꯘꯥꯠꯇ ꯕꯔꯥꯛ ꯇꯨꯔꯦꯜꯒꯤ ꯃꯊꯛꯇ ꯁꯥꯒꯗꯕ ꯊꯣꯡ ꯑꯃ ꯉꯔꯥꯡ ꯁꯒꯣꯜꯁꯦꯟ ꯅꯨꯃꯤꯠꯇ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯅ ꯖꯇ꯭ꯔꯥ ꯍꯨꯟꯈ꯭ꯔꯦ꯫ ꯂꯨꯄꯥ ꯀ꯭ꯔꯣꯔ 87 ꯆꯪꯅ ꯁꯥꯒꯗꯕ ꯃꯤꯇꯔ 380 ꯁꯥꯡꯕ RCC ꯊꯣꯡ ꯑꯁꯤꯅ ꯔꯨꯄꯥꯏꯕꯥꯂꯤ, ꯁꯤꯡꯒꯤꯔꯕꯣꯟ, ꯕꯤꯅꯥꯀꯥꯟꯗꯤ, ꯁꯨꯇꯣꯃꯝꯗ, ꯒꯣꯕꯤꯟꯄꯨꯔ, ꯑꯜꯒꯥꯄꯨꯔ ꯑꯃꯗꯤ ꯕꯥꯒꯄꯨꯔꯅꯆꯤꯡꯕ ꯃꯐꯝꯗꯒꯤ ꯁꯤꯜꯆꯔ ꯇꯥꯎꯟ ꯌꯧꯕꯗ ꯍꯥꯟꯅꯗꯒꯤ ꯊꯣꯏꯗꯣꯛꯅ ꯍꯦꯟꯅ ꯅꯛꯁꯤꯜꯂꯒꯅꯤ꯫ ꯁꯦꯟꯇ꯭ꯔꯦꯜ ꯔꯣꯗ ꯑꯦꯟ ꯏꯟꯐ꯭ꯔꯥꯁ꯭ꯇ꯭ꯔꯛꯆꯔ ꯐꯟꯗꯒꯤ ꯃꯈꯥꯗ ꯁꯥꯒꯗꯕ ꯊꯣꯡ ꯑꯁꯤ ꯆꯍꯤ 2ꯒꯤ ꯃꯅꯨꯡꯗ ꯂꯣꯏꯁꯤꯟꯒꯅꯤ ꯍꯥꯏꯔꯤ꯫ ꯂꯝꯗꯝ ꯑꯁꯤꯒꯤ ꯃꯤꯌꯥꯝꯒꯤꯗꯃꯛ MLA ꯀꯧꯁꯤꯛ ꯔꯥꯏ ꯑꯃꯗꯤ ꯃꯤꯍꯤꯔ ꯀꯥꯟꯇꯤ ꯁꯣꯝꯅ ꯊꯣꯡ ꯑꯁꯤ ꯁꯥꯕꯤꯅꯕ ꯃꯇꯝ ꯀꯌꯥꯒꯤ ꯃꯃꯥꯡꯗꯒꯤ ꯃꯉꯣꯟꯗ ꯍꯥꯏꯖꯗꯨꯅ ꯂꯥꯛꯈꯤꯕꯅꯤ ꯍꯥꯏꯅ ꯃꯨꯈ꯭ꯌ ꯃꯟꯇ꯭ꯔꯤ ꯍꯤꯃꯟꯇ ꯕꯤꯁ꯭ꯋ ꯁꯔꯃꯅ ꯐꯣꯡꯗꯣꯛꯂꯗꯨꯅ, ꯂꯝꯗꯝ ꯑꯁꯤꯒꯤ ꯃꯤꯌꯥꯝꯅ ꯃꯇꯝ ꯀꯨꯏꯅꯗꯒꯤ ꯃꯪꯖꯔꯛꯄ ꯃꯪꯂꯥꯟ ꯃꯪꯐꯥꯎꯅꯔꯒꯅꯤ ꯍꯥꯏꯈꯤ꯫ ꯊꯧꯔꯝꯗ PHE ꯃꯟꯇ꯭ꯔꯤ ꯖꯌꯟꯇ ꯃꯜꯂꯥ ꯕꯔꯨꯋꯥ, ꯂꯈꯤꯄꯨꯔꯒꯤ MLA ꯀꯧꯁꯤꯛ ꯔꯥꯏ, ꯎꯗꯥꯔꯕꯣꯟꯒꯤ MLA Mihir ꯀꯥꯟꯇꯤ ꯁꯣꯝ, ꯁꯤꯜꯆꯔꯒꯤ MLA ꯗꯤꯄꯥꯌꯟ ꯆꯀ꯭ꯔꯕꯔꯇꯤ ꯑꯃꯗꯤ ꯑꯍꯃꯦꯗ ꯁꯦꯊ ꯒꯣꯕꯤꯟꯗꯄꯨꯔꯤꯅꯆꯤꯡꯕ ꯃꯤꯑꯣꯏꯁꯤꯡ ꯁꯔꯨꯛ ꯌꯥꯈꯤ꯫ ꯄꯟꯕ ꯌꯥꯏ, ꯅꯨꯃꯤꯠ ꯍꯨꯝꯅꯤꯒꯤ ꯕꯔꯥꯛ ꯇꯝꯄꯥꯛꯀꯤ ꯈꯣꯡꯆꯠꯇ ꯂꯥꯛꯈꯤꯕ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃ ꯉꯔꯥꯡ ꯅꯨꯡꯊꯤꯜ ꯄꯨꯡ 2:30ꯗ ꯁꯤꯜꯆꯔꯗ ꯊꯨꯡꯂꯈꯤꯕꯅꯤ꯫ সবারে ভালো? ব্রিজটা হয়েছে, মনটা খুশি? কত খুশি? পুরা একদম ভালো? সবাই, আমি আপনাকে কথা দিয়েছি কি এই ব্রিজটা আমি 2 সালর মাঝে কমপ্লিট করে দিব, ঠিক আছে? এই ব্রিজটার জন্য আসাম সরকার 87 কোটি টাকা স্যাংশন করেছে, 87 কোটি। টেন্ডার হয়ে গেছে, কন্ট্রাক্টর সিলেকশন হয়ে গেছে। এই ব্রিজটা আমি সেন্ট্রাল রোড ইনফ্রাস্ট্রাকচার ফান্ডের অধীনে স্যাংশন দিয়েছে। আর আমার বিশ্বাস কি আপনাদের সহায় সহযোগিতা থাকবে আৰু আমি 2 সালৰ মধ্যে ব্রিজটা কমপ্লিট করে দিব, ঠিক আছে? আপনাদের সহায় সহযোগিতা থাকবেন কি না থাকবেন? পীর সাহেব, আপনার দোয়া থাকবেন তো? হ্যাঁ, পীর সাহেবরও দোয়া থাকবেন। তো 2 সালের ভিতরে এটা হয়ে যাবে, আমি আবার আসবো 2 সালের পিছে এটা ফিতা কাটার জন্য, ঠিক আছে? হবে? আচ্ছা, আজি মই সকলোকে অভিনন্দন জনাইছো। একটা বড় হাত চাপৰি কৌশিক ৰয়ৰ জন্য। কেন কৌশিক ৰায় আমাকে বারবার বলছিলেন কি এই ব্রিজটা বহুত বহুত ইম্পর্টেন্ট। আৰু তাতকৈও একটা জোৰ কৰি হাততালি মিহিৰ কান্তি সুমেৰ জন্য। এই দুই ব্যক্তির জন্য আজ আপনারা এই ব্রিজটা পাইছে, ঠিক আছে? আপনারা সবাই আমাকে আরো একবার অভিনন্দন, আৰু আপনারা আমাকে দোয়া করতে থাকেন, আশীৰ্বাদ করতে থাকেন। আজি আমাৰ বৰাক নদীৰ শিলঘাটত এটা নতুন দলঙৰ আধাৰশিলা স্থাপন হ'ল। এই দলংটো হৈ গ'লে আমি লক্ষীপুৰ টাউনলৈকেও যাব পাৰিম, বহুত ডাঙৰ এটা কমিউনিকেশ্যন খুলি যাব। ব্ৰিজটোত 87 কোটি টকা অসম চৰকাৰে চেংচন কৰিছে আৰু 2 বছৰৰ ভিতৰত এই ব্ৰিজটো আমি কাম কমপ্লিট কৰিম। স্যাৰ, আৰু এটা কথা হ'ল যে বৰাকত যে আৰু এখন মথুৰাৰ ওপৰত আৰু এখন ব্ৰিজ হ'ব। মথুৰাঘাটৰ ওপৰতো একটা ব্ৰিজ হবে। ꯃꯇꯨꯡꯗ ꯃꯨꯈ꯭ꯌ ꯃꯟꯇ꯭ꯔꯤꯅ ꯙꯣꯂꯥꯏ ꯀꯦꯟꯗ꯭ꯔꯒꯤ ꯃꯅꯨꯡ ꯆꯟꯕꯗ ꯕꯣꯔꯖꯥꯂꯦꯡꯒꯥꯗ ꯂꯨꯄꯥ ꯀ꯭ꯔꯣꯔ 35 ꯆꯪꯅ ꯁꯥꯒꯗꯕ ꯒꯚꯔꯟꯃꯦꯟꯠ ꯃꯣꯗꯦꯜ ꯗꯤꯒ꯭ꯔꯤ ꯀꯣꯂꯦꯖ ꯑꯃꯒꯤ ꯚꯨꯃꯤ ꯄꯨꯖꯥꯁꯨ ꯄꯥꯡꯊꯣꯛꯈꯤ꯫ ꯄꯥꯎꯃꯤꯁꯤꯡꯗ ꯋꯥ ꯉꯥꯡꯂꯗꯨꯅ CM doctor ꯍꯤꯃꯟꯇ ꯕꯤꯁ꯭ꯋ ꯁꯔꯃꯅ ꯒꯚꯔꯟꯃꯦꯟꯠ ꯃꯣꯗꯦꯜ ꯗꯤꯒ꯭ꯔꯤ ꯀꯣꯂꯦꯖ ꯑꯁꯤ ꯂꯥꯛꯂꯤꯕ ꯆꯍꯤ ꯑꯅꯤꯔꯣꯝ ꯑꯁꯤꯒꯤ ꯃꯅꯨꯡꯗ ꯁꯥꯕ ꯍꯧꯔꯒꯅꯤ ꯍꯥꯏꯈꯤ꯫ ꯙꯣꯂꯥꯏꯗ ꯍꯣꯁꯄꯤꯇꯥꯜ, ꯂꯝꯕꯤ ꯊꯣꯡ ꯑꯃꯗꯤ ꯑꯇꯩ ꯁꯦꯝꯒꯠ ꯁꯥꯒꯠꯄꯒꯤ ꯃꯇꯥꯡꯗ ꯃꯍꯥꯛꯅ ꯄꯟꯈꯤ꯫ ꯙꯣꯂꯥꯏ ꯀꯦꯟꯗ꯭ꯔꯒꯤ ꯃꯔꯛꯀꯤ ꯃꯤꯈꯜꯒꯤ ꯃꯇꯥꯡꯗ ꯃꯤꯔꯦꯞ ꯈꯟꯕꯒꯤ ꯃꯇꯥꯡꯗ ꯍꯥꯟꯅꯒꯤ ꯙꯣꯂꯥꯏꯒꯤ MLA ꯑꯃꯁꯨꯡ ꯁꯤꯜꯆꯔꯒꯤ MP ꯑꯣꯏꯔꯤꯕ ꯄꯣꯔꯤꯃꯣꯜ ꯁꯨꯛꯂꯕꯩꯗ꯭ꯌꯗ ꯁꯤꯟꯅꯕꯒꯤ ꯋꯥꯐꯝ ꯃꯍꯥꯛꯅ ꯐꯣꯡꯗꯣꯛꯈꯤ꯫ ꯁꯤꯜꯆꯔꯒꯤ ꯇꯥꯎꯟꯒꯤ ꯂꯝꯕꯤ ꯐꯠꯇꯕꯒꯤ ꯃꯇꯥꯡꯗ ꯃꯍꯥꯛꯅ ꯂꯥꯛꯂꯤꯕ ꯗꯨꯔꯒꯥ ꯄꯨꯖꯥꯒꯤ ꯃꯃꯥꯡꯗ ꯁꯣꯏꯗꯅꯃꯛꯀꯤ ꯂꯝꯕꯤ ꯁꯦꯝꯖꯤꯜꯂꯒꯅꯤ ꯍꯥꯏꯔꯝꯈꯤ꯫ ꯁꯤꯜꯆꯔ ꯃ꯭ꯌꯨꯅꯤꯁꯤꯄꯥꯜ ꯀꯣꯔꯄꯣꯔꯦꯁꯟꯒꯤ ꯃꯤꯈꯜ ꯊꯦꯡꯊꯕꯒꯤ ꯃꯇꯥꯡꯗ ꯒꯧꯍꯥꯇꯤ ꯍꯥꯏ ꯀꯣꯔꯠꯇ ꯀꯦꯁ ꯂꯩꯕꯅ ꯄꯟꯗꯨꯅ ꯂꯩꯕꯅꯤ ꯍꯥꯏꯈꯤ꯫ ꯁ꯭ꯔꯤ ꯁꯔꯃ ꯉꯁꯤ ꯀꯔꯤꯝꯒꯟꯖ ꯖꯤꯂꯥꯗ ꯆꯠꯇꯨꯅ ꯇꯣꯉꯥꯟ ꯇꯣꯉꯥꯟꯕ ꯊꯧꯔꯝ ꯀꯌꯥꯗ ꯃꯍꯥꯛ ꯁꯔꯨꯛ ꯌꯥꯒꯅꯤ꯫ ধলাই সমষ্টিত বৰজেলেঙা, আমি শিলচৰত যেতিয়া কেবিনেট হৈছিলে, ইয়াত আমি এখন নতুন কলেজ দিম বুলি ঘোষণা কৰিছিলোঁ। আজি তাৰ ভূমি পূজন হ'ল। 20 মাহৰ পৰা 24 মাহৰ ভিতৰত এই কলেজখনৰ নিৰ্মাণ আমি শেষ কৰিম আৰু দুটা ষ্ট্ৰীম, ছায়েন্স বা আৰ্টছ বা আৰ্টছ বা কমাৰ্চ, দুটা ষ্ট্ৰীম আমি ইয়াতে আৰম্ভ কৰিম। ইয়াৰ লগতে ধলাইত আৰু কিছুমান কাম বাকী আছিল, দলং, ৰাস্তা, হস্পিটাল, এই গোটেইখিনি কাম কৰি দিয়াৰ মই প্ৰতিশ্ৰুতি দিছোঁ। আৰু মানুহক যদি চলাৰ ব্যৱস্থাটো কৰি দিব পাৰে। এটাই ৰাস্তা, কেপিটেল পইণ্টৰ ৰাস্তাটোৱে খাৰাপ হৈ আছে। টোটেল মেডিকেললৈকে, ছাৰ। ঠিক আছে, এইটো এটাই ৰাস্তা না, গতিকে ৰাস্তাটো আগামী 2-3 মাসৰ মধ্যে ঠিক হয়ে যাবে। কিন্তু ৰাস্তা যদি জুলাই আগষ্টত গাঁত মাৰে, ইনডাইৰেক্টলি কণ্ট্ৰেক্টৰকে পইচা দিয়া হ'ব। সেইকাৰণে প্ৰত্যেকবাৰে শিলচৰত পূজাৰ আগতে আমি ৰাস্তা ঠিক কৰি দিওঁ। এইবাৰো পূজাৰ আগত ৰাস্তা ঠিক হৈ যাব, ইমানে চিম্পল কথা। ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ 22ꯁꯨꯕ ꯅꯨꯃꯤꯠ 10ꯅꯤꯒꯤ ꯃꯤꯇꯩ ꯃꯌꯦꯛ ꯇꯝꯕꯤ ꯇꯥꯛꯄꯤꯕꯒꯤ ꯊꯧꯔꯝ ꯀꯁꯥꯔꯒꯤ ꯄꯥꯟꯒ꯭ꯔꯥꯝ ꯒꯚꯔꯟꯃꯦꯟꯠ LP ꯁ꯭ꯀꯨꯜꯗ ꯃꯤꯂꯥꯜ ꯑꯁꯥꯝꯒꯤ ꯂꯝꯖꯤꯡ ꯃꯈꯥꯗ ꯉꯔꯥꯡ ꯍꯧꯗꯣꯛꯈ꯭ꯔꯦ꯫ ꯊꯧꯔꯝ ꯑꯗꯨꯗ ꯁꯦꯔꯥꯝ ꯍꯦꯔꯥꯖꯤꯠ, ꯄ꯭ꯔꯦꯁꯤꯗꯦꯟꯠ ꯃꯤꯂꯥꯜ ꯑꯁꯥꯝ, ꯊꯥꯡꯖꯝ ꯕ꯭ꯔꯣꯖꯦꯟ, ꯄ꯭ꯔꯦꯁꯤꯗꯦꯟꯠ ꯃꯥꯏꯐꯥ, ꯅꯣꯡꯊꯣꯝꯕꯝ ꯕꯤꯅꯣꯗ, ꯑꯦꯖꯨꯀꯦꯁꯟ ꯁꯦꯀ꯭ꯔꯦꯇꯔꯤ ꯃꯤꯂꯥꯜ ꯑꯁꯥꯝ ꯑꯃꯗꯤ ꯔꯦꯕꯤꯇꯥ ꯁꯤꯡꯍꯅ ꯄ꯭ꯔꯦꯁꯤꯗꯤꯌꯝ ꯃꯦꯝꯕꯔ ꯑꯣꯏꯅ ꯗꯥꯏꯁꯇ ꯐꯝꯈꯤ꯫ ꯊꯧꯔꯝꯗ ꯊꯥꯡꯖꯝ ꯕ꯭ꯔꯣꯖꯦꯟꯅ ꯑꯩꯈꯣꯏꯒꯤ ꯏꯃꯥꯂꯣꯟ ꯑꯃꯁꯨꯡ ꯃꯌꯦꯛ ꯈꯪꯅꯅꯕ ꯍꯣꯠꯅꯕ ꯍꯥꯏꯕꯁꯤ ꯏꯃꯥꯂꯣꯟ ꯉꯥꯡꯂꯤꯕ ꯄꯨꯝꯅꯃꯛꯀꯤ ꯊꯧꯗꯥꯡꯅꯤ ꯍꯥꯏꯈꯤ꯫ ꯁꯦꯔꯥꯝ ꯍꯦꯔꯥꯖꯤꯠꯅ ꯃꯌꯦꯛ ꯑꯁꯤ ꯑꯩꯈꯣꯏ ꯄꯨꯝꯅꯃꯛꯅ ꯊꯋꯥꯏ ꯌꯥꯎꯅ ꯇꯝꯅꯅꯕ ꯍꯣꯠꯅꯃꯤꯟꯅꯁꯤ ꯍꯥꯏꯈꯤ꯫ ꯇ꯭ꯔꯤꯄꯨꯔꯥꯗ ꯏꯆꯥꯎꯅ ꯃꯔꯝ ꯑꯣꯏꯔꯒ ꯁꯤꯕ ꯃꯤꯒꯤ ꯃꯁꯤꯡ 12 ꯁꯨꯔꯦ꯫ ꯔꯤꯂꯤꯐ ꯀꯦꯝꯞ 450 ꯍꯥꯡꯗꯣꯛꯈ꯭ꯔꯦ꯫ ꯔꯥꯖ꯭ꯌ ꯑꯁꯤꯗ ꯏꯆꯥꯎꯒꯤ ꯐꯤꯕꯝ ꯍꯧꯖꯤꯛꯁꯨ ꯂꯨꯅ ꯂꯩꯔꯤ꯫ NDRF ꯑꯃꯗꯤ SDRFꯀ ꯂꯣꯏꯅꯅ ꯏꯟꯗꯤꯌꯟ ꯑꯦꯌꯔ ꯐꯣꯔꯁꯀꯤ ꯍꯦꯂꯤꯀꯣꯞꯇꯔ ꯁꯤꯖꯤꯟꯅꯗꯨꯅ ꯃꯤ ꯀꯟꯕꯒꯤ ꯊꯕꯛ ꯆꯠꯊꯔꯤ꯫ ꯀꯦꯟꯗ꯭ꯔꯒꯤ ꯍꯣꯝ ꯃꯤꯅꯤꯁꯇꯔ ꯑꯃꯤꯠ ꯁꯥꯍꯅ ꯇ꯭ꯔꯤꯄꯨꯔꯥꯒꯤ ꯃꯨꯈ꯭ꯌ ꯃꯟꯇ꯭ꯔꯤ ꯗꯥꯛꯇꯔ ꯃꯥꯅꯤꯛ ꯁꯥꯍꯒ ꯋꯥꯔꯤ ꯁꯥꯟꯅꯈ꯭ꯔꯦ꯫ ꯔꯥꯖ꯭ꯌ ꯑꯁꯤꯗ ꯊꯣꯛꯂꯤꯕ ꯏꯆꯥꯎꯒꯤ ꯐꯤꯕꯝ ꯌꯦꯡꯁꯤꯟꯈ꯭ꯔꯦ꯫ ꯂꯩꯕꯥꯛ ꯑꯁꯤꯒꯤ ꯑꯏꯪ ꯑꯁꯥ ꯂꯣꯏꯁꯪꯅ ꯉꯁꯤꯗꯒꯤ ꯅꯨꯃꯤꯠ 5ꯅꯤ ꯇ꯭ꯔꯤꯄꯨꯔꯥ ꯌꯥꯎꯅ ꯑꯁꯥꯝ, ꯃꯅꯤꯄꯨꯔ, ꯃꯦꯘꯥꯂꯌ ꯑꯃꯗꯤ ꯅꯥꯒꯥꯂꯦꯟꯗ ꯅꯣꯡ ꯀꯟꯅ ꯆꯨꯈꯤꯒꯅꯤ ꯍꯥꯏꯔꯤ꯫ ꯂꯩꯕꯥꯛ ꯁꯤꯟꯕ ꯊꯨꯡꯅ ꯉꯁꯤ ꯅꯦꯁꯅꯦꯜ ꯁ꯭ꯄꯦꯁ ꯗꯦꯒꯤ ꯊꯧꯔꯝ ꯄꯥꯡꯊꯣꯛꯅꯔꯤ꯫ ꯍꯧꯈꯤꯕ ꯆꯍꯤꯒꯤ ꯑꯥꯒꯁꯀꯤ 23ꯗ ꯚꯥꯔꯠꯀꯤ ꯁ꯭ꯄꯦꯁ ꯀ꯭ꯔꯥꯐ ꯆꯟꯗ꯭ꯔꯌꯥꯟ 3ꯅ ꯊꯥꯒꯤ ꯂꯩꯃꯥꯏꯗ ꯃꯥꯏ ꯄꯥꯛꯅ ꯈꯣꯡꯗꯥꯈꯤꯕ ꯅꯨꯃꯤꯠ ꯑꯗꯨꯕꯨ ꯅꯤꯡꯁꯤꯡꯗꯨꯅ ꯅꯨꯃꯤꯠ ꯑꯁꯤ ꯆꯍꯤ ꯈꯨꯗꯤꯡꯒꯤ ꯅꯦꯁꯅꯦꯜ ꯁ꯭ꯄꯦꯁ ꯗꯦ ꯍꯥꯏꯅ ꯄꯥꯡꯊꯣꯛꯅꯕ ꯂꯦꯞꯅꯈꯤꯕꯅꯤ꯫ ꯍꯥꯏꯔꯤꯕ ꯅꯨꯃꯤꯠ ꯑꯁꯤꯗ ꯆꯟꯗ꯭ꯔꯌꯥꯟ 3ꯒꯤ ꯕꯤꯀ꯭ꯔꯝ ꯂꯦꯟꯗꯔꯅ ꯊꯥꯒꯤ ꯈꯥ ꯃꯦꯔꯨ ꯂꯝꯗꯝꯗ ꯈꯣꯡꯗꯥꯕ ꯉꯝꯈꯤꯕ ꯃꯥꯂꯦꯝꯒꯤ ꯏꯍꯥꯟ ꯍꯥꯟꯕ ꯂꯩꯕꯥꯛ ꯑꯣꯏꯈꯤ꯫ ꯑꯗꯨꯒ ꯊꯥꯒꯤ ꯂꯩꯃꯥꯏꯗ ꯈꯣꯡꯗꯥꯕ ꯃꯔꯤꯁꯨꯕ ꯂꯩꯕꯥꯛ ꯑꯣꯏꯈꯤ꯫ ꯏꯁꯔꯣꯒꯤ ꯃꯥꯏ ꯄꯥꯛꯄ ꯑꯁꯤꯕꯨ ꯁꯤꯡꯊꯥꯔꯗꯨꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯆꯍꯤ ꯈꯨꯗꯤꯡꯒꯤ ꯑꯥꯒꯁꯀꯤ 23 ꯑꯁꯤꯕꯨ ꯅꯦꯁꯅꯦꯜ ꯁ꯭ꯄꯦꯁ ꯗꯦ ꯍꯥꯏꯅ ꯄꯥꯡꯊꯣꯛꯅꯅꯕ ꯂꯦꯞꯅꯈꯤꯕꯅꯤ꯫ 23 अगस्त को जब भारत ने चंद्रमा पर तिरंगा फहराया, उस दिन को अब हिंदुस्तान नेशनल स्पेस डे के रूप में मनाया जाएगा। ꯖꯤꯔꯤꯕꯥꯝꯒꯤ ꯕꯥꯕꯨꯄꯥꯔꯥꯗ ꯂꯩꯕ ꯀꯣꯔꯠ ꯀꯝꯄ꯭ꯂꯦꯛꯁꯇ ꯂꯩꯔꯤꯕ ꯚꯥꯔꯠ ꯅꯤꯔꯃꯥꯟ ꯔꯥꯖꯤꯕ ꯒꯥꯟꯙꯤ ꯁꯦꯕꯥ ꯀꯦꯟꯗ꯭ꯔ ꯖꯤꯔꯤꯕꯥꯝ CD block office ꯑꯁꯤꯒꯤ ꯀꯝꯄꯥꯎꯟꯗ ꯖꯤꯔꯤꯕꯥꯝꯒꯤ BDO ꯇꯧꯔꯥꯡꯕꯝ ꯖꯥꯅꯦꯁꯣꯔꯅ ꯂꯨꯆꯤꯡꯗꯨꯅ "ꯑꯦꯛ ꯄꯦꯔ ꯃꯥ ꯀꯤ ꯅꯥꯝ" ꯍꯥꯏꯕ ꯈꯣꯡꯖꯪꯒꯤ ꯃꯈꯥꯗ ꯑꯣꯐꯤꯁ ꯑꯁꯤꯒꯤ ꯑꯣꯐꯤꯁꯤꯌꯦꯜ ꯁ꯭ꯇꯥꯐꯁꯤꯡ ꯌꯥꯎꯅ ꯎ ꯆꯥꯔꯥ ꯀꯌꯥ ꯊꯥꯈ꯭ꯔꯦ꯫ ꯎ ꯆꯥꯔꯥ ꯊꯥꯕꯒꯤ ꯈꯣꯡꯖꯪ ꯑꯁꯤꯗ ꯁꯦꯛꯁꯟ ꯑꯣꯐꯤꯁꯥꯔ N ꯔꯥꯖꯃꯅꯤ, ꯄꯟꯆꯥꯌꯠ ꯁꯦꯀ꯭ꯔꯦꯇꯔꯤꯁꯤꯡ H ꯔꯥꯖꯀꯨꯃꯥꯔ, L Ibocha, S ꯔꯅꯕꯤꯔ, ꯑꯦꯀꯥꯎꯟꯇꯦꯟꯠ ꯁꯨꯕꯦꯟꯗꯨ ꯆꯧꯙꯨꯔꯤ ꯑꯃꯗꯤ ꯑꯁꯣꯛ ꯆꯧꯙꯨꯔꯤꯅꯆꯤꯡꯕ ꯁ꯭ꯇꯥꯐꯁꯤꯡ ꯁꯔꯨꯛ ꯌꯥꯈꯤ꯫ ꯎ ꯆꯥꯔꯥ ꯊꯥꯕ ꯑꯗꯨꯗ ꯕ꯭ꯂꯣꯛ ꯗꯤꯕꯦꯂꯞꯃꯦꯟꯠ ꯑꯣꯐꯤꯁꯥꯔ, BDO ꯇꯧꯔꯥꯡꯕꯝ ꯖꯥꯅꯦꯁꯣꯔꯅ ꯍꯥꯏ, ꯑꯩꯈꯣꯏꯒꯤ ꯑꯣꯐꯤꯁꯀꯤ ꯁ꯭ꯇꯥꯐꯁꯤꯡ ꯌꯥꯎꯅ "ꯑꯦꯛ ꯄꯦꯔ ꯃꯥ ꯀꯤ ꯅꯥꯝ" ꯍꯥꯏꯕ ꯎ ꯆꯥꯔꯥ ꯊꯥꯕꯒꯤ ꯈꯣꯡꯖꯪꯒꯤ ꯁꯔꯨꯛ ꯑꯃ ꯑꯣꯏꯅ ꯑꯩꯈꯣꯏꯅ ꯎ ꯊꯥꯖꯕꯅꯤ꯫ ꯃꯍꯧꯁꯥꯒꯤ ꯈꯜ ꯀꯥꯏꯔꯛꯄ ꯑꯁꯤꯗꯒꯤ ꯉꯥꯛꯅꯅꯕꯒꯤ ꯏꯀꯣꯂꯣꯖꯤꯀꯦꯜ ꯁꯤꯁꯇꯦꯝ ꯑꯁꯤꯕꯨ ꯀꯟꯅꯅꯕ ꯒ꯭ꯔꯤꯟ ꯏꯚꯣꯂꯨꯁꯟ ꯑꯃꯒꯤꯗꯃꯛ ꯃꯤꯄꯨꯝ ꯈꯨꯗꯤꯡꯃꯛꯅ ꯌꯨꯝ ꯌꯨꯝꯗ ꯎ ꯆꯥꯔꯥ ꯊꯥꯕꯤꯌꯨ ꯍꯥꯏꯅ ꯃꯍꯥꯛꯅ ꯐꯣꯡꯗꯣꯛꯈꯤ꯫ ꯉꯁꯤꯒꯤ ꯖꯤꯔꯤꯕꯥꯝ CD ꯕ꯭ꯂꯣꯛꯇ ꯄꯥꯡꯊꯣꯛꯂꯤꯕ ꯑꯩꯈꯣꯏꯒꯤ ꯄ꯭ꯂꯥꯟ ꯐꯣꯔ ꯃꯥꯗꯔ ꯀꯦꯝꯄꯦꯟ, "ꯑꯦꯛ ꯄꯦꯔ ꯃꯥ ꯀꯦ ꯅꯥꯝ" ꯍꯥꯏꯕ ꯊꯤꯝ ꯑꯁꯤ ꯀꯩꯅꯣ ꯍꯥꯏꯀꯥꯟꯗ ꯑꯩꯈꯣꯏꯒꯤ ꯍꯧꯖꯤꯛꯀꯤ ꯏꯀꯣ ꯈꯜ, ꯍꯥꯏꯗꯤ ꯎ ꯋꯥ ꯌꯥꯟꯊꯠꯂꯤꯕ, ꯑꯗꯒꯤ ꯃꯥꯡꯍꯟ ꯇꯥꯛꯍꯜꯂꯤꯕ ꯃꯌꯥꯝ ꯑꯁꯤꯕꯨ ꯀꯟꯅꯅꯕꯒꯤꯗꯃꯛꯇ, ꯏꯀꯣ ꯁꯤꯁꯇꯦꯝꯕꯨ ꯉꯥꯛꯅꯅꯕꯒꯤꯗꯃꯛꯇ ꯑꯩꯈꯣꯏꯅ ꯑꯁꯪ ꯑꯃꯥꯟ ꯀꯌꯥ ꯊꯥꯗꯨꯅ, ꯍꯥꯏꯗꯤ ꯑꯣꯐꯤꯁ ꯑꯁꯤꯗꯁꯨ, ꯕ꯭ꯂꯣꯛ ꯑꯁꯤꯗꯁꯨ, ꯑꯗꯒꯤ ꯕ꯭ꯂꯣꯛ ꯈꯨꯗꯤꯡꯃꯛ ꯅꯠꯇ꯭ꯔꯒꯅ ꯒꯣꯔꯃꯦꯟꯒꯤ ꯁꯥꯏꯠꯇꯁꯨ ꯑꯣꯐꯤꯁ ꯈꯨꯗꯤꯡꯃꯛꯇ ꯑꯃꯗꯤ ꯌꯨꯝꯊꯣꯡ ꯈꯨꯗꯤꯡꯃꯛꯇ ꯄ꯭ꯂꯥꯟꯇꯦꯁꯟ ꯇꯧꯗꯨꯅ ꯒ꯭ꯔꯤꯟ ꯔꯤꯚꯣꯂꯨꯁꯟ, ꯍꯥꯏꯗꯤ ꯃꯁꯤꯒꯤ ꯀꯥꯟꯅꯕ ꯃꯌꯥꯝ ꯂꯧꯃꯤꯟꯅꯗꯨꯅ ꯄ꯭ꯔꯖꯥ ꯁꯦꯛꯁꯟ ꯈꯨꯗꯤꯡꯃꯛꯅ ꯌꯨꯝ ꯌꯨꯝ ꯈꯨꯗꯤꯡꯃꯛꯇ ꯄ꯭ꯂꯥꯟꯇꯦꯁꯟ ꯑꯃꯃꯝ ꯇꯧꯕꯤꯗꯨꯅ ꯎ ꯆꯥꯔ ꯃꯔꯤ ꯃꯉꯥꯗꯪ ꯑꯣꯏꯔꯁꯨ ꯊꯥꯕꯤꯌꯨ ꯍꯥꯏꯅ ꯍꯥꯏꯖꯔꯤ꯫ ꯖꯤꯔꯤꯕꯥꯝ ꯗꯤꯁꯇ꯭ꯔꯤꯛꯀꯤ 50 ꯕꯦꯗꯦꯗ ꯍꯣꯁꯄꯤꯇꯥꯜ ꯑꯁꯤꯗ ꯗꯣꯛꯇꯔ ꯂꯩꯇꯕꯒꯤ ꯑꯋꯥꯕ ꯃꯥꯌꯣꯛꯅꯔꯤꯉꯩ ꯃꯔꯛ ꯑꯁꯤꯗ ꯖꯤꯔꯤꯕꯥꯝꯗꯒꯤ ꯗꯣꯛꯇꯔ ꯑꯍꯨꯝ ꯇ꯭ꯔꯥꯟꯁꯐꯔ ꯇꯧꯊꯣꯛꯈꯤꯕꯕꯨ ꯑꯊꯨꯕ ꯃꯇꯝꯗ ꯍꯟꯖꯤꯟꯕꯤꯔꯛꯎ ꯍꯥꯏꯅ ꯉꯔꯥꯡ ꯕꯥꯕꯨꯄꯥꯔꯥꯗ ꯂꯩꯕ ꯍꯦꯔꯤꯀꯣꯟ ꯖꯤꯔꯤꯕꯥꯝꯒꯤ ꯑꯣꯐꯤꯁꯇ Coordinating Committee on Manipur Integrity, COCOMI Jiribam district women ꯋꯤꯡꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ ꯀꯣꯀꯣꯃꯤꯒꯤ ꯀꯟꯚꯦꯅꯔ ꯊꯥꯡꯖꯝ ꯖꯤꯅꯤ ꯗꯦꯕꯤꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯖꯤꯔꯤꯕꯥꯝꯒꯤ ꯑꯁꯨꯛ ꯂꯨꯔꯕ ꯃꯇꯝ ꯑꯁꯤꯗ ꯗꯣꯛꯇꯔ ꯑꯍꯨꯝ ꯂꯧꯊꯣꯛꯈꯤꯕ ꯑꯁꯤ ꯌꯥꯅꯤꯡꯗꯦ ꯍꯥꯏꯅ ꯄꯥꯎꯃꯤꯁꯤꯡꯗ ꯐꯣꯡꯗꯣꯛꯈꯤ꯫ ꯁꯤꯒꯤ ꯐꯝꯃꯤꯕ ꯀꯩꯅꯣꯁꯤ ꯖꯤꯔꯤꯕꯥꯝꯗ ꯂꯩꯔꯝꯕ ꯗꯥꯛꯇꯔ ꯑꯍꯨꯝꯕꯨ ꯇ꯭ꯔꯥꯟꯁꯐꯔ ꯇꯧꯊꯣꯛꯈꯤꯕ ꯑꯊꯨꯕ ꯃꯇꯝꯗ ꯍꯟꯖꯤꯟꯕꯤꯔꯛꯎ ꯍꯥꯏꯗꯨꯅ ꯑꯩꯈꯣꯏꯅ ꯁꯔꯀꯥꯔꯒꯤ ꯊꯣꯡꯗ ꯍꯥꯏꯖꯔꯤ꯫ ꯃꯔꯝꯗꯤ ꯀꯣꯔ ꯀꯃꯤꯇꯤ ꯅꯨꯄꯤ ꯀꯝꯄꯦꯅꯔ ꯑꯣꯏꯅ ꯑꯩꯍꯥꯛꯅ ꯑꯄꯤꯜ ꯇꯧꯖꯔꯤ꯫ ꯃꯔꯝꯗꯤ ꯖꯤꯔꯤꯕꯥꯝꯒꯤ ꯑꯁꯨꯛ ꯁꯣꯠꯊꯔꯕ, ꯅꯥꯇꯩ ꯆꯥꯗꯅ ꯑꯁꯨꯛ ꯌꯥꯝ ꯋꯥꯅ ꯂꯩꯔꯕ ꯃꯇꯝꯁꯤꯗ ꯃꯤꯑꯣꯏ ꯈꯨꯗꯤꯡꯃꯛꯇ ꯃꯤꯑꯣꯏ ꯂꯥꯏꯔꯛ ꯆꯥꯗ꯭ꯔꯕ, ꯅꯣꯡꯃꯩ ꯃꯔꯨ ꯄꯥꯜꯂ ꯐꯥꯛꯇ ꯂꯧꯊꯣꯛꯄ ꯂꯩꯇ꯭ꯔꯕ, ꯈꯨꯠꯂꯥꯏ ꯂꯩꯇꯗꯅ ꯉꯥꯎꯔꯤ ꯃꯇꯝꯁꯤꯗ ꯗꯥꯛꯇꯔ ꯑꯍꯨꯝꯕꯨ ꯃꯐꯝ ꯈꯪꯗ ꯂꯧꯊꯣꯛꯈꯤꯕ, ꯑꯗꯨꯒꯤ ꯃꯊꯛꯇꯁꯨ CMOꯕꯨ ꯑꯃꯨꯛꯀꯁꯨ ꯂꯧꯊꯣꯛꯄꯤꯈꯤꯕ, ꯃꯁꯤ ꯑꯩꯈꯣꯏ ꯖꯤꯔꯤ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ꯫ ꯑꯗꯨꯅ ꯑꯊꯨꯕ ꯃꯇꯝꯗ ꯍꯜꯍꯟꯕꯤꯔꯛꯎ ꯍꯥꯏꯅ ꯍꯥꯏꯖꯔꯤ꯫ ꯃꯤꯐꯝ ꯑꯗꯨꯗ ꯀꯣꯀꯣꯃꯤ ꯖꯤꯔꯤꯕꯥꯝꯒꯤ ꯀꯟꯚꯦꯅꯔ ꯊꯥꯡꯖꯝ ꯖꯤꯅꯤ ꯗꯦꯕꯤ, ꯀꯣ-ꯀꯟꯚꯦꯅꯔ L ꯔꯃꯅꯤ ꯗꯦꯕꯤ, ꯑꯇꯣꯝ ꯑꯁꯪꯕꯤ, H ꯕꯤꯟꯗꯥꯔꯥꯅꯤ ꯑꯃꯗꯤ ꯑꯦꯛꯖꯤꯀ꯭ꯌꯨꯇꯤꯚ ꯃꯦꯝꯕꯔ ꯅꯥꯎꯔꯦꯝ ꯅꯤꯚꯥꯔꯥꯅꯤ ꯗꯦꯕꯤ, TH ꯁꯥꯟꯇꯤꯕꯂꯥ ꯑꯃꯗꯤ L Anita ꯁꯔꯨꯛ ꯌꯥꯈꯤ ꯍꯥꯏꯔꯤ꯫ ꯄꯥꯎꯒꯤ ꯃꯤꯐꯝ ꯑꯗꯨꯗ ꯁꯔꯨꯛ ꯌꯥꯈꯤꯕꯤ ꯀꯣꯀꯣꯃꯤꯒꯤ ꯑꯦꯛꯖꯤꯀ꯭ꯌꯨꯇꯤꯚ ꯃꯦꯝꯕꯔ ꯅꯥꯎꯔꯦꯝ ꯅꯤꯚꯥꯔꯥꯅꯤ ꯗꯦꯕꯤꯅ ꯑꯁꯨꯝꯅ ꯍꯥꯏ꯫ ꯆꯠꯂꯤꯕ ꯆꯍꯤ 2024 ꯁꯤꯒꯤ ꯑꯥꯒꯁꯀꯤ ꯇꯥꯡ 16ꯇ ꯖꯤꯔꯤꯕꯥꯝ 50 ꯕꯦꯗꯦꯗ ꯍꯣꯁꯄꯤꯇꯥꯜꯗꯒꯤ ꯗꯣꯛꯇꯔ ꯑꯍꯨꯝ ꯇ꯭ꯔꯥꯟꯁꯐꯔ ꯑꯦꯟ ꯄꯣꯁꯇꯤꯡ ꯄꯤꯈꯤꯕꯇ ꯅꯠꯇꯅ CMO ꯊꯤꯌꯥꯝ ꯚꯥꯔꯠ ꯁꯤꯡꯁꯨ ꯌꯥꯎꯅ ꯖꯤꯔꯤꯕꯥꯝꯗꯒꯤ ꯊꯥꯡꯗꯣꯛꯈꯤꯕꯁꯦ ꯑꯩꯈꯣꯏ ꯖꯤꯔꯤꯕꯥꯝꯒꯤ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ꯫ ꯃꯔꯝꯗꯤ ꯍꯥꯏꯔꯤꯕ ꯊꯤꯌꯥꯝ ꯚꯥꯔꯠ ꯑꯁꯤ ꯃꯍꯥꯛꯅ ꯖꯤꯔꯤꯕꯥꯝꯗ ꯄꯣꯁꯇꯤꯡ ꯂꯥꯛꯄꯗꯒꯤ ꯖꯤꯔꯤꯕꯥꯝꯒꯤ ꯁꯣꯠꯊꯗꯅ ꯌꯥꯝꯅ ꯌꯥꯝ ꯁꯣꯠꯊꯅ ꯂꯩꯔꯝꯕ ꯍꯣꯁꯄꯤꯇꯥꯜ 50 ꯕꯦꯗꯦꯗ ꯑꯁꯤ ꯈꯔ ꯃꯄꯨꯡ ꯐꯥꯕꯔꯣꯝꯗ ꯈꯔ ꯗꯤꯕꯂꯞ ꯂꯥꯛꯄ ꯍꯧꯔꯛꯄꯗ ꯉꯥꯏꯔꯤꯉꯩꯁꯤꯗ ꯖꯤꯔꯤꯕꯥꯝꯗꯒꯤ ꯊꯥꯡꯗꯣꯛꯈꯤꯕ ꯍꯥꯏꯕꯁꯦ ꯑꯩꯈꯣꯏ ꯖꯤꯔꯤꯕꯥꯝꯒꯤ ꯑꯣꯏꯅ ꯌꯥꯝꯅ ꯂꯥꯏꯕꯛ ꯊꯤꯕꯅꯤ꯫ ꯃꯁꯤꯗ ꯁꯔꯀꯥꯔꯅ ꯃꯤꯠꯌꯦꯡ ꯆꯪꯕꯤꯌꯨ, ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ ꯍꯥꯏꯅ ꯑꯩꯈꯣꯏ ꯖꯤꯔꯤꯕꯥꯝꯒꯤ ꯃꯤꯍꯨꯠ ꯑꯃ ꯑꯣꯏꯅ ꯄꯨꯛꯅꯤꯡ ꯆꯤꯡꯁꯤꯟꯖꯔꯤ꯫ ꯑꯗꯨꯒ ꯍꯥꯏꯔꯤꯕ ꯊꯤꯌꯥꯝꯒꯤ ꯚꯥꯔꯠ ꯑꯁꯤꯅ ꯖꯤꯔꯤꯒꯤ ꯁꯤꯗ ꯖꯤꯔꯤꯕꯥꯝꯒꯤ ꯑꯣꯏꯅ ꯈꯜꯂꯒ ꯃꯥꯅ ꯇꯧꯔꯝꯕꯁꯦ ꯑꯩꯈꯣꯏ ꯑꯁꯨꯛꯀꯤ ꯃꯇꯤꯛ ꯅꯨꯡꯉꯥꯏꯖꯩ꯫ ꯑꯗꯨꯒ ꯂꯣꯏꯅ ꯂꯣꯏꯅꯅ ꯍꯥꯏꯔꯤꯕ ꯍꯧꯖꯤꯛ ꯍꯧꯖꯤꯛ ꯏꯟꯆꯥꯔꯖ ꯑꯣꯏꯅ ꯄꯨꯒꯅꯤ ꯍꯥꯏꯅ ꯂꯩꯕꯤꯔꯤꯕ ꯑꯣꯀꯦꯟꯗ꯭ꯔꯣ, ꯍꯥꯟꯅꯒꯤ ꯏꯟꯆꯥꯔꯖ CMO, ꯃꯍꯥꯛꯅ ꯆꯍꯤ 5 ꯂꯩꯔꯛꯄ ꯃꯇꯝꯗ 50 ꯕꯦꯗꯦꯗ ꯍꯣꯁꯄꯤꯇꯥꯜ ꯖꯤꯔꯤꯕꯥꯝ ꯗꯤꯁꯇ꯭ꯔꯤꯛ ꯑꯁꯤ ꯑꯁꯨꯛꯀꯤ ꯃꯇꯤꯛ ꯃꯣꯠꯄ, ꯑꯁꯨꯛꯀꯤ ꯃꯇꯤꯛ ꯁꯣꯟꯊꯕ, ꯀꯔꯤ ꯑꯃꯠꯇ ꯂꯁꯤꯡ ꯐꯥꯎꯕꯗ, ꯑꯗꯨꯒ ꯕꯦꯅꯦꯠꯀꯨꯝꯕ ꯑꯗꯨ ꯐꯥꯎꯕꯗ ꯂꯩꯔꯝꯗꯕ, ꯂꯩꯈꯤꯗ꯭ꯔꯕꯅꯤ꯫ ꯑꯗꯨꯕꯨ ꯈꯔ ꯆꯥꯎꯈꯠꯂꯛꯄ ꯃꯇꯝꯁꯤꯗ ꯑꯁꯨꯃꯥꯏꯅ ꯊꯥꯡꯗꯣꯛꯄꯁꯦ ꯑꯩꯈꯣꯏ ꯌꯥꯝ ꯅꯨꯡꯉꯥꯏꯖꯗꯦ꯫ ꯃꯔꯝ ꯑꯗꯨꯅ ꯍꯥꯏꯔꯤꯕ ꯎꯀꯦꯟꯗ꯭ꯔꯣꯗ ꯏꯟꯆꯥꯔꯖ ꯑꯣꯏꯅ ꯄꯤꯕꯁꯦ ꯑꯩꯈꯣꯏ ꯖꯤꯔꯤꯕꯥꯝꯒꯤ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ꯫ ꯃꯅꯤꯄꯨꯔꯒꯤ ꯂꯩꯉꯥꯛꯅ ꯑꯩꯈꯣꯏ ꯍꯥꯏꯔꯤꯕ ꯊꯤꯌꯥꯝ ꯚꯥꯔꯠ ꯑꯁꯤ ꯖꯤꯔꯤꯕꯥꯝꯗ ꯑꯃꯨꯛ ꯍꯟꯅ ꯊꯥꯕꯤꯔꯛꯅꯕ ꯑꯩꯈꯣꯏꯅ ꯑꯄꯤꯜ ꯇꯧꯖꯕꯅꯤ꯫ ꯑꯗꯨꯒ ꯂꯣꯏꯅꯅ ꯗꯥꯛꯇꯔ ꯑꯍꯨꯝ ꯇ꯭ꯔꯥꯟꯁꯐꯔ ꯄꯤꯕꯗꯨꯁꯨ ꯃꯍꯨꯠ ꯑꯊꯨꯕ ꯃꯇꯝꯗ ꯊꯥꯕꯤꯔꯛꯎ꯫ ꯃꯔꯝꯗꯤ ꯍꯧꯖꯤꯛꯁꯤ ꯖꯤꯔꯤꯕꯥꯝꯒꯤ ꯁꯤꯆꯨꯋꯦꯁꯟ ꯌꯥꯝꯅ ꯐꯠꯇꯦ꯫ ꯍꯧꯖꯤꯛꯀꯤ ꯁꯤꯆꯨꯋꯦꯁꯟ ꯐꯠꯇꯕ ꯃꯇꯝꯁꯤꯗ ꯖꯤꯔꯤꯕꯥꯝꯗꯒꯤ ꯗꯥꯛꯇꯔ ꯑꯍꯨꯝ ꯂꯧꯊꯣꯛꯈꯤꯕ ꯍꯥꯏꯕꯁꯦ ꯑꯁꯨꯛꯀꯤ ꯃꯇꯤꯛ ꯑꯩꯈꯣꯏꯗ ꯍꯥꯏꯅꯤꯡꯉꯥꯏ ꯂꯩꯇꯅ ꯑꯩꯈꯣꯏ ꯑꯋꯥꯕ ꯑꯃ ꯑꯣꯏ꯫ ꯃꯔꯝꯗꯤ ꯌꯥꯝ ꯋꯥꯅ ꯄꯨꯔꯛꯈꯤꯕ ꯗꯥꯛꯇꯔꯁꯤꯡꯅꯤ꯫ ꯑꯗꯨꯒ ꯃꯃꯥꯡ ꯆꯍꯤ 2023ꯗ ꯖꯤꯔꯤꯕꯥꯝꯒꯤ 50 ꯕꯦꯗꯦꯗ ꯍꯣꯁꯄꯤꯇꯥꯜ ꯑꯁꯤ ꯑꯁꯨꯛꯀꯤ ꯃꯇꯤꯛ ꯃꯣꯠꯄ, ꯑꯁꯨꯛꯀꯤ ꯃꯇꯤꯛ ꯆꯥꯎꯈꯠꯇꯕ ꯑꯣꯏꯔꯝꯕꯁꯤ, ꯃꯁꯤ ꯖꯤꯔꯤꯕꯥꯝꯒꯤ ꯃꯩꯔꯥ ꯄꯥꯏꯕꯤ ꯄ꯭ꯔꯖꯥꯁꯤꯡ ꯈꯛꯇ ꯅꯠꯇꯅ ꯏꯝꯐꯥꯜꯗꯒꯤ ꯍꯦꯗ ꯑꯣꯐꯤꯁꯇꯒꯤ ꯑꯩꯈꯣꯏꯒꯤ CSOꯁꯤꯡ ꯁꯤ ꯂꯥꯛꯇꯨꯅ ꯌꯦꯡꯕ ꯃꯇꯝꯗꯁꯨ ꯃꯈꯣꯏꯅ ꯃꯁꯤꯒꯤ ꯄ꯭ꯔꯃꯥꯟ ꯄ꯭ꯔꯨꯐ ꯃꯈꯣꯏꯗ ꯂꯩꯕꯅꯤ꯫ ꯏꯝꯐꯥꯜꯗꯒꯤ ꯗꯦꯁꯥꯝ ꯍꯦꯗ ꯑꯣꯐꯤꯁꯇꯒꯤ, ꯑꯗꯨꯒ ꯍꯦꯔꯤꯀꯣꯟ ꯍꯦꯗ ꯑꯣꯐꯤꯁꯇꯒꯤ, ꯑꯗꯨꯒ ꯀꯣꯀꯣꯃꯤꯅ ꯐꯥꯎ ꯂꯥꯛꯑꯒ ꯌꯦꯡꯕ ꯃꯇꯝꯗ ꯑꯁꯨꯛꯀꯤ ꯃꯇꯤꯛ ꯐꯤꯕꯝ ꯐꯠꯇꯕꯁꯦ ꯃꯈꯣꯏꯅꯁꯨ ꯎꯈꯤꯕꯅꯤ꯫ ꯑꯗꯨꯒꯤ ꯃꯔꯝꯅ ꯑꯩꯈꯣꯏꯅ ꯌꯥꯝꯅ ꯋꯥꯅ CMO ꯑꯃ, ꯗꯤꯁꯇ꯭ꯔꯤꯛ ꯑꯃ ꯑꯣꯏꯔꯗꯤ CMO ꯑꯃ ꯗꯔꯀꯥꯔ ꯇꯥꯏ ꯍꯥꯏꯅ ꯑꯩꯈꯣꯏꯅ ꯅꯤꯖꯕ ꯃꯇꯝꯗ ꯁꯔꯀꯥꯔꯅ ꯃꯇꯝꯗꯨꯗ ꯇꯥꯕꯤꯔꯒ ꯊꯥꯕꯤꯔꯛꯈꯤꯕ ꯊꯤꯌꯥꯝ ꯚꯥꯔꯠ ꯉꯁꯤ ꯊꯥꯡꯗꯣꯛꯈꯤꯕꯁꯦ ꯑꯩꯈꯣꯏꯒꯤ ꯖꯤꯔꯤꯒꯤ ꯑꯣꯏꯅ ꯑꯁꯨꯛꯀꯤ ꯃꯇꯤꯛ ꯂꯥꯏꯕꯛ ꯊꯤꯕ ꯍꯥꯏꯕꯗꯨ ꯑꯣꯏꯔꯦ꯫ ꯑꯗꯨꯅ ꯑꯊꯨꯕ ꯃꯇꯝꯗ ꯃꯅꯤꯄꯨꯔ ꯁꯔꯀꯥꯔꯅ ꯃꯤꯠꯌꯦꯡ ꯆꯪꯕꯤꯗꯅ ꯑꯩꯈꯣꯏꯒꯤ ꯍꯥꯏꯔꯤꯕ ꯃꯇꯤꯛ ꯆꯥꯔꯕ ꯊꯤꯌꯥꯝ ꯚꯥꯔꯠꯁꯦ ꯑꯃꯨꯛ ꯍꯟꯅ ꯖꯤꯔꯤꯕꯥꯝꯗ CMO ꯑꯣꯏꯅ ꯊꯥꯕꯤꯔꯛꯎ ꯍꯥꯏꯅ ꯒꯣꯔꯃꯦꯟꯒꯤ ꯁꯥꯏꯠꯇ ꯑꯩꯈꯣꯏꯅ ꯑꯄꯤꯜ ꯇꯧꯖꯕꯗꯨꯅꯤ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒꯤꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ SM ꯗꯦꯕ ꯁꯤꯚꯤꯜ ꯍꯣꯁꯄꯤꯇꯥꯜ, ꯁꯤꯜꯆꯔꯗ ꯄ꯭ꯔꯦꯛꯇꯤꯀꯦꯜ ꯇꯧꯕꯒꯤ ꯈꯨꯗꯣꯡꯆꯥꯕꯁꯨ ꯊꯝꯖꯔꯤ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯀꯁꯥꯔ ꯐꯨꯂꯔꯇꯣꯜꯗ ꯍꯣꯂꯤꯁꯇꯤꯛ ꯊꯦꯔꯥꯄꯤ ꯁꯦꯟꯇꯔ ꯑꯃ ꯍꯥꯡꯗꯣꯛꯆꯔꯦ꯫ ꯌꯣꯒꯥ, ꯑꯦꯀꯨꯄ꯭ꯔꯦꯁꯔ ꯑꯃꯗꯤ ꯐꯤꯖꯤꯑꯣꯊꯦꯔꯥꯄꯤꯒꯤ ꯃꯇꯦꯡꯅ ꯑꯗꯣꯝꯒꯤ ꯈ꯭ꯋꯥꯡ ꯅꯥꯕ, ꯈꯨꯠ ꯍꯥꯏꯒꯠꯄ ꯌꯥꯗꯕ, ꯈꯨꯎ ꯇꯥꯡꯗ ꯅꯥꯕ, ꯁꯔꯨ ꯑꯃꯗꯤ ꯁꯤꯡꯂꯤ ꯅꯥꯎꯔꯤꯗ ꯅꯨꯡꯉꯥꯏꯇꯕ, ꯄꯦꯔꯥꯂꯥꯏꯁꯤꯁ ꯑꯁꯤꯅꯆꯤꯡꯕ ꯍꯛꯆꯥꯡꯒꯤ ꯅꯨꯡꯉꯥꯏꯇꯕ ꯀꯌꯥ ꯂꯥꯌꯦꯡꯅꯅꯕꯒꯤꯗꯃꯛ ꯉꯁꯤꯃꯛ ꯂꯦꯡꯁꯤꯟꯕꯤꯔꯛꯎ꯫ Senior Consultant, Yoga, Acupressure and Physiotherapy, Specialist in Ortho and Neuro Pain, Doctor S. Chandrababu Singha, Holistic Therapy Centre, Nilmohan Complex, near Muscle Gym, OB Road, Fulertol, Cachar, Assam. ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 9ꯗꯒꯤ ꯅꯨꯃꯤꯗꯥꯡꯒꯤ ꯄꯨꯡ 7 ꯐꯥꯎꯕ ꯂꯥꯌꯦꯡꯖꯔꯤ꯫ ꯃꯣꯕꯥꯏꯜ ꯅꯝꯕꯔ 8638078821꯫ ꯍꯥꯏꯔꯤꯕ ꯅꯝꯕꯔ ꯑꯁꯤꯗ ꯂꯥꯌꯦꯡꯕ ꯂꯥꯛꯄꯒꯤ ꯃꯥꯡꯑꯣꯏꯅꯅ ꯑꯦꯄꯣꯏꯟꯠꯃꯦꯟꯠ ꯕꯨꯛ ꯇꯧꯕꯤꯅꯕ ꯈꯪꯍꯟꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯕꯔꯥꯛ ꯇꯝꯄꯥꯛꯀꯤ ꯅꯨꯃꯤꯠ ꯍꯨꯝꯅꯤꯒꯤ ꯈꯣꯡꯆꯠꯇ ꯂꯥꯛꯇꯨꯅ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯅ ꯁꯤꯜꯘꯥꯠ ꯊꯣꯡ ꯖꯇ꯭ꯔꯥ ꯍꯨꯟꯈ꯭ꯔꯦ꯫ ꯒꯚꯔꯟꯃꯦꯟꯠ ꯃꯣꯗꯦꯜ ꯗꯤꯒ꯭ꯔꯤ ꯀꯣꯂꯦꯖ ꯑꯃꯒꯤꯁꯨ ꯚꯨꯃꯤ ꯄꯨꯖꯥ ꯇꯧꯈ꯭ꯔꯦ꯫ ꯇ꯭ꯔꯤꯄꯨꯔꯥꯗ ꯏꯆꯥꯎꯅ ꯃꯔꯝ ꯑꯣꯏꯔꯒ ꯁꯤꯕ ꯃꯤꯒꯤ ꯃꯁꯤꯡ 12 ꯁꯨꯔꯦ꯫ ꯂꯩꯕꯥꯛ ꯁꯤꯟꯕ ꯊꯨꯡꯅ ꯉꯁꯤ ꯅꯦꯁꯅꯦꯜ ꯁ꯭ꯄꯦꯁ ꯗꯦꯒꯤ ꯊꯧꯔꯝ ꯄꯥꯡꯊꯣꯛꯅꯔꯤ ꯑꯃꯁꯨꯡ ꯀꯣꯀꯣꯃꯤ ꯖꯤꯔꯤꯕꯥꯝ ꯗꯤꯁꯇ꯭ꯔꯤꯛ ꯋꯤꯃꯦꯟ ꯋꯤꯡꯅ ꯗꯣꯛꯇꯔ ꯇ꯭ꯔꯥꯟꯁꯐꯔ ꯇꯧꯈꯤꯕꯕꯨ ꯌꯥꯅꯤꯡꯗꯕ ꯐꯣꯡꯗꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫